ꯑꯩꯈꯣꯏ ꯌꯨꯝꯗ ꯅꯨꯡꯉꯥꯏꯅ ꯏꯆꯥꯁꯦ ꯏꯊꯥꯗ ꯀꯣꯜꯂꯒ ꯇꯨꯝꯖꯔꯤꯕ ꯏꯆꯥꯗꯨꯕꯨ ꯃꯤꯅꯨꯡꯁꯤ ꯍꯩꯇꯅ ꯕꯣꯝꯒꯤ ꯑꯦꯇꯦꯛꯇꯨꯅ ꯏꯆꯥꯒꯤ ꯄꯨꯟꯁꯤ ꯄꯤꯈꯝꯅꯈꯤꯕꯗ ꯊꯃꯣꯏ ꯁꯣꯛꯅ ꯃꯃꯥ ꯑꯃ ꯑꯣꯏꯅ ꯑꯩꯈꯣꯏ ꯂꯨꯞꯁꯤꯡꯅꯁꯨ ꯅꯨꯡꯉꯥꯏꯇꯕ, ꯄꯦꯟꯗꯕ ꯀꯌꯥ ꯑꯃ ꯊꯃꯣꯏꯁꯤꯗ ꯊꯝꯃꯒ ꯂꯩꯖꯔꯤ꯫ ꯑꯗꯨꯅ ꯍꯧꯖꯤꯛ ꯍꯧꯖꯤꯛ ꯑꯩꯈꯣꯏꯅ ꯋꯥꯔꯤꯕ ꯏꯔꯩꯆꯥꯁꯦ ꯋꯥꯕꯅ ꯈꯝ ꯊꯦꯡꯉꯦ꯫ ꯑꯁꯤꯅ ꯃꯃꯥ ꯑꯃ ꯑꯣꯏꯅ ꯑꯩꯈꯣꯏ ꯃꯃꯥ ꯑꯃꯠꯇ ꯑꯣꯏꯅ ꯄꯨꯛꯆꯦꯜ ꯁꯦꯡꯅ ꯂꯤꯡꯖꯦꯜ ꯃꯥꯟꯅꯅ ꯑꯄꯨꯟꯕꯒꯤ ꯁꯛꯇꯝ ꯁꯥꯒꯠꯂꯒ ꯑꯩꯈꯣꯏ ꯇꯪꯗꯨ ꯂꯩꯇꯥꯕ ꯄꯣꯏꯔꯩ ꯁꯅꯥ ꯂꯩꯄꯥꯛ ꯑꯃꯇꯪ ꯑꯣꯏꯍꯟꯁꯤ ꯍꯥꯏꯅ ꯑꯩꯈꯣꯏ ꯂꯩꯔꯤꯕ ꯃꯃꯥ ꯄꯨꯝꯅꯃꯛꯇ ꯅꯣꯂꯨꯛꯅ ꯄꯥꯎꯖꯦꯜ ꯄꯤꯖꯔꯤ꯫ ꯑꯗꯨꯒ ꯂꯣꯏꯅ ꯂꯣꯏꯅꯅ ꯃꯔꯥꯅ ꯃꯄꯣꯠ ꯐꯥꯔꯕ ꯃꯤꯅꯨꯡꯁꯤ ꯍꯩꯇ꯭ꯔꯕ ꯏꯆꯥꯁꯤꯡꯕꯨ ꯇꯝꯊꯤꯅ ꯍꯥꯠꯈꯤꯕ ꯃꯤꯍꯥꯠꯄꯁꯤꯡ ꯑꯗꯨꯕꯨ ꯄꯨꯊꯣꯛꯇꯅ ꯑꯊꯨꯕ ꯃꯇꯝꯗ ꯃꯤꯌꯥꯝ ꯈꯪꯅ ꯗꯟꯗꯤ ꯄꯤꯕꯤꯌꯨ ꯍꯥꯏꯅ ꯁꯔꯀꯥꯔꯗꯁꯨ ꯋꯥꯀꯠꯆꯔꯤ꯫ ꯑꯩ ꯏꯁꯥꯃꯛ ꯅꯣꯡꯆꯨꯞ ꯂꯩꯃꯔꯣꯜ ꯑꯄꯨꯟꯕ ꯃꯅꯤꯄꯨꯔꯒꯤ ꯄ꯭ꯔꯁꯤꯗꯦꯟ ꯑꯃ ꯑꯣꯏꯅ ꯊꯧ ꯄꯨꯖꯕꯅꯤ꯫ ꯍꯧꯈꯤꯕ ꯃꯦꯒꯤ, 2023ꯒꯤ ꯃꯦꯒꯤ ꯇꯥꯡ 3ꯗꯒꯤ ꯍꯧꯔꯛꯏꯕ ꯏꯔꯥꯡ ꯑꯁꯤꯅ ꯃꯔꯝ ꯑꯣꯏꯔꯒ ꯃꯅꯤꯄꯨꯔ ꯄ꯭ꯔꯖꯥꯁꯤꯡꯁꯦ ꯈꯝ ꯊꯦꯡꯅ ꯋꯥꯅꯔꯦ꯫ ꯋꯥꯅꯔꯤꯉꯩ ꯃꯔꯛ ꯆꯩꯔꯛ ꯑꯁꯤꯗ ꯇ꯭ꯔꯣꯡꯂꯥꯎꯕꯤꯒꯤ ꯊꯧꯗꯣꯛ ꯑꯁꯤꯅ ꯑꯃꯨꯛꯀ ꯍꯦꯟꯅ ꯊꯃꯣꯏ ꯁꯣꯛꯍꯜꯂꯦ꯫ ꯊꯣꯛꯈꯤꯕ ꯑꯦꯄ꯭ꯔꯤꯜꯒꯤ ꯇꯥꯡ 6, 7ꯀ ꯂꯣꯟꯅꯕ ꯑꯍꯤꯡꯒꯤ ꯉꯁꯥꯏꯁꯦ ꯊꯣꯛꯈꯤꯕ ꯑꯉꯥꯡ ꯑꯅꯤ ꯂꯩꯈꯤꯗꯕꯒꯤ ꯊꯧꯗꯣꯛ ꯑꯁꯤꯗ ꯑꯩꯈꯣꯏꯁꯦ ꯅꯨꯡꯉꯥꯏꯇꯕ, ꯑꯋꯥꯕ ꯐꯣꯡꯗꯣꯛꯆꯕꯒꯤ ꯙꯔꯅꯥ ꯑꯃ ꯐꯝꯖꯕꯅꯤ꯫